ꯃꯌꯥꯝ, ꯒꯨꯗ ꯃꯣꯔꯅꯤꯡ꯫ ꯉꯁꯤꯒꯤ ꯀꯥꯔꯠꯁ ꯍꯥꯏꯐꯦꯠꯇꯪ ꯌꯦꯡꯃꯤꯟꯅꯔꯁꯦꯀꯣ꯫ ꯍꯥꯏꯗꯤ ꯀꯩꯅꯣꯗꯤ ꯅꯠꯇ꯭ꯔꯦ, ꯑꯦꯟꯖꯦꯜ ꯀꯥꯔꯠꯇꯤ ꯅꯠꯇ꯭ꯔꯦ, ꯑꯩꯈꯣꯏ ꯅꯣꯔꯃꯦꯜ ꯀꯩꯅꯣ, ꯑꯩꯈꯣꯏꯒꯤ ꯇꯦꯔꯣ, ꯑꯇꯣꯞꯄ ꯀꯥꯔꯠꯇꯨꯅꯦ ꯁꯤꯅ ꯅꯍꯥꯟ꯫ ꯃꯌꯥꯝ, ꯒꯨꯗ ꯃꯣꯔꯅꯤꯡ꯫ ꯉꯁꯤꯒꯤ ꯀꯥꯔꯠ ꯍꯥꯏꯐꯦꯠꯇꯪ ꯌꯦꯡꯃꯤꯟꯅꯔꯁꯦꯀꯣ, ꯍꯥꯏꯗꯤ ꯀꯩꯀꯩ ꯂꯩꯒꯦ ꯍꯥꯏꯕꯗꯣ꯫ ꯑꯗꯣ ꯁꯤꯗ ꯂꯩꯔꯦ, ꯅꯝꯕꯔꯁꯦ ꯑꯗꯨꯝ ꯈꯟꯕꯤꯔꯣ, 1 ꯇꯨ 3 ꯁꯤꯗꯒꯤ ꯅꯨꯡꯇꯤꯒꯤ ꯈꯟꯕ ꯑꯗꯨꯃꯥꯏꯅ, ꯀꯥꯔꯠ ꯅꯝꯕꯔ 1, ꯀꯥꯔꯠ ꯅꯝꯕꯔ 2 ꯅꯠꯇ꯭ꯔꯒ ꯀꯥꯔꯠ ꯅꯝꯕꯔ 3 ꯍꯥꯏꯅ ꯍꯥꯏꯕꯗꯣꯀꯣ꯫ ꯑꯍꯥꯟꯕ ꯀꯥꯔꯠ 1 ꯌꯦꯡꯉꯁꯤꯀꯣ꯫ ꯀꯥꯔꯠ 1ꯁꯦ ꯖꯁꯇꯤꯁ ꯍꯥꯏꯅ ꯂꯥꯛꯑꯦ꯫ ꯖꯁꯇꯤꯁ ꯍꯥꯏꯔꯒꯗꯤ ꯑꯩꯈꯣꯏꯅ ꯀꯩꯅꯣꯝꯃ, ꯍꯥꯏꯗꯤ ꯁꯣꯝꯒꯤ ꯑꯌꯦꯠ ꯑꯄꯟ ꯂꯩꯕ ꯈꯣꯠꯄ ꯅꯠꯇ꯭ꯔꯒ ꯃꯤꯒ ꯌꯦꯠꯅꯕ ꯍꯥꯏꯇꯥꯔꯦꯀꯣ, ꯍꯥꯏꯗꯤ ꯂꯤꯒꯦꯜ ꯀꯦꯁ ꯑꯣꯏꯔꯣ, ꯑꯃ ꯑꯣꯏꯔꯣ, ꯍꯧꯖꯤꯛ ꯍꯥꯏꯗꯤ ꯃꯥꯏ ꯄꯥꯛꯄꯒꯤ ꯃꯇꯝ ꯌꯧꯔꯦꯀꯣ ꯁꯤꯁꯦ꯫ ꯍꯥꯏꯗꯤ ꯅꯪꯅ ꯖꯁꯇꯤꯁ ꯐꯪꯒꯗꯕ ꯃꯇꯝ ꯍꯥꯏꯇꯥꯔꯦ꯫ ꯁꯝꯅ ꯍꯥꯏꯔꯕꯗ ꯀꯔꯃ ꯀꯥꯔꯠ ꯍꯥꯏꯇꯥꯔꯦꯀꯣ꯫ ꯍꯥꯏꯗꯤ ꯑꯩꯈꯣꯏꯅ ꯇꯧꯈꯤꯕ ꯀꯔꯃꯗꯨꯒꯤ ꯃꯇꯨꯡ ꯏꯟꯅ, ꯍꯥꯏꯗꯤ ꯑꯗꯨꯃꯥꯏꯅ ꯍꯜꯂꯛꯄꯗꯣ, ꯐꯠꯇꯅ ꯇꯧꯔꯒꯗꯤ ꯑꯩꯉꯣꯟꯗ ꯐꯠꯇꯅ ꯍꯜꯂꯛꯄ, ꯑꯩꯅ ꯐꯖꯅ ꯐꯅ ꯇꯧꯈ꯭ꯔꯒꯗꯤ ꯑꯗꯨꯝ ꯑꯩꯒꯤꯗꯃꯛꯇ ꯐꯅ ꯂꯥꯛꯄ ꯍꯥꯏꯕꯗꯨꯅꯦꯕ ꯁꯤꯁꯦ꯫ ꯑꯅꯤꯁꯨꯕꯁꯤꯒꯤꯁꯤꯅ ꯑꯩꯈꯣꯏꯅ ꯁꯤꯁꯦ, ꯑꯩꯈꯣꯏꯅ ꯀꯥꯔꯠ ꯃꯃꯤꯡꯁꯦ ꯁꯦꯚꯦꯟ ꯑꯣꯐ ꯋꯥꯟꯁ ꯍꯥꯏꯅ ꯍꯥꯏ꯫ ꯁꯦꯚꯦꯟ ꯑꯣꯐ ꯋꯥꯟꯁꯁꯦ ꯀꯩꯝ ꯅꯠꯇꯦꯀꯣ, ꯍꯥꯏꯗꯤ ꯍꯣꯠꯇꯤ ꯍꯣꯠꯅꯔꯤ, ꯊꯕꯛꯇꯤ ꯃꯌꯥꯝ ꯑꯃ ꯍꯣꯠꯅꯔꯤ, ꯍꯥꯏꯗꯤ ꯊꯕꯛꯁꯦ ꯍꯣꯠꯅꯔꯒꯁꯨ ꯍꯥꯏꯗꯤ ꯃꯍꯩꯁꯦ ꯐꯪꯗꯤ ꯐꯪꯒꯅꯤ, ꯁꯤꯁꯦ ꯐꯪꯉꯣꯏ ꯍꯥꯏꯕꯗꯤ ꯅꯠꯇꯦ꯫ ꯑꯗꯨꯒ ꯍꯥꯏꯗꯤ ꯍꯧꯖꯤꯛꯀꯤ ꯑꯣꯏꯅꯗꯤ ꯈꯤꯇꯪ ꯈꯔꯒ ꯍꯣꯠꯅꯕꯤꯕ ꯑꯃ ꯗꯔꯀꯥꯔ ꯑꯣꯏꯅꯤꯀꯣ꯫ ꯑꯜꯇꯤꯃꯦꯠꯂꯤ ꯍꯥꯏꯗꯤ ꯅꯪꯅꯗꯤ ꯉꯝꯗꯤ ꯉꯝꯅꯤ ꯑꯗꯨꯝ, ꯍꯥꯏꯗꯤ ꯂꯥꯁꯇꯗꯤ ꯅꯪ ꯃꯍꯩ ꯐꯪꯕ ꯑꯗꯒꯤ ꯅꯪꯒꯤ ꯊꯕꯛꯁꯦ ꯑꯣꯏꯗꯤ ꯑꯣꯏꯒꯅꯤ, ꯑꯗꯨꯒ ꯈꯤꯇꯪ ꯃꯇꯝ ꯋꯥꯠꯂꯤꯀꯣ꯫ ꯂꯥꯁꯇ ꯇꯦꯝꯄꯔꯦꯟꯁ, ꯌꯥꯝ ꯁꯥꯎꯕꯤꯒꯅꯨꯀꯣ, ꯍꯥꯏꯗꯤ ꯁꯥꯎꯕ ꯈꯣꯠꯄ ꯇꯧꯕꯤꯒꯅꯨ, ꯊꯕꯛ ꯃꯐꯝꯗ ꯏꯒꯣꯒꯨꯝꯕ ꯀꯩꯒꯨꯝꯕꯁꯨ ꯊꯝꯕꯤꯒꯅꯨ꯫ ꯑꯗꯨꯒ ꯈꯤꯇꯪ ꯕꯦꯂꯦꯟꯁ ꯇꯧꯅ ꯆꯠꯂꯣ꯫ ꯑꯣꯐꯤꯁꯀꯤ ꯊꯕꯛ ꯑꯣꯏꯔꯣ ꯅꯠꯇ꯭ꯔꯒ ꯌꯨꯝꯒꯤ ꯊꯕꯛ ꯑꯣꯏꯔꯣ, ꯈꯤꯇꯪ ꯕꯦꯂꯦꯟꯁ ꯇꯧꯋꯣ꯫ ꯁꯥꯎꯕ ꯈꯣꯠꯄꯁꯦ ꯈꯤꯇꯪ ꯐꯥꯗꯕꯤꯌꯣ꯫ ꯌꯦꯡꯉꯨꯀꯣ, ꯁꯤꯗ ꯍꯥꯏꯗꯤ ꯀꯩꯅꯣ ꯇꯧꯔꯒ ꯃꯥꯅ ꯄꯣꯠ ꯑꯃ ꯄꯥꯏꯔꯒ ꯕꯦꯂꯦꯟꯁ ꯇꯧꯕꯒꯤ ꯇꯥꯏꯞꯇ ꯇꯧꯔꯤꯁꯦ, ꯍꯥꯏꯗꯤ ꯕꯦꯂꯦꯟꯁꯤꯡ ꯇꯧꯕꯤꯕ ꯍꯥꯏꯇꯥꯔꯦꯀꯣ꯫ ꯍꯥꯏꯗꯤ ꯑꯩꯈꯣꯏꯒꯤ ꯄ꯭ꯔꯣꯐꯦꯁꯅꯦꯜ ꯂꯥꯏꯐ, ꯄꯔꯁꯅꯦꯜ ꯂꯥꯏꯐꯁꯦ ꯍꯥꯏꯗꯤ ꯕꯦꯂꯦꯟꯁ ꯇꯧꯔꯒ ꯆꯠꯄꯤꯕ ꯁꯥꯏ ꯀꯥꯟꯁꯤꯗ꯫ ꯑꯗꯨꯒ ꯈꯤꯇꯪ ꯁꯥꯎꯒꯟꯕ ꯃꯤ ꯑꯣꯏꯇꯥꯔꯒꯗꯤ ꯁꯥꯎꯕꯤꯒꯅꯨꯀꯣ꯫ ꯁꯤꯗ ꯂꯩꯔꯦ, ꯍꯥꯏꯗꯤ ꯖꯁ ꯉꯁꯤꯒꯤ ꯔꯤꯗꯤꯡ ꯃꯆꯥ ꯑꯃ ꯍꯥꯏꯇꯥꯔꯦꯀꯣ, ꯀꯩꯅꯣꯒꯤ ꯃꯦꯁꯦꯖꯀꯤ ꯑꯗꯨ ꯑꯗꯥꯒꯤ ꯅꯠꯇꯕꯤꯗ꯫ ꯑꯗꯣ ꯉꯔꯥꯡ ꯑꯩꯉꯣꯟꯗ ꯀꯩꯅꯣ ꯊꯥꯔꯛꯄ ꯌꯥꯎꯋꯦ, ꯑꯉꯥꯡ ꯍꯥꯏꯗꯤ ꯇꯨꯝꯕꯗ ꯈꯪꯕ ꯈꯣꯠꯄ ꯇꯧꯕ ꯈꯣꯠꯄꯗꯣ꯫ ꯑꯗꯣ ꯀꯃꯥꯏꯅ ꯇꯧꯒꯗꯒꯦꯗ, ꯑꯩꯈꯣꯏꯅ ꯑꯉꯥꯡꯗꯨꯒꯤ ꯀꯩꯅꯣ ꯍꯥꯏꯇꯥꯔꯦꯀꯣ, ꯑꯉꯥꯡꯗꯨꯒꯤ ꯂꯨꯈꯨꯝ, ꯁꯤ ꯑꯉꯥꯡ ꯈꯛꯇꯪꯒꯤ ꯋꯥ ꯅꯠꯇꯦꯀꯣ, ꯑꯩꯈꯣꯏꯅ ꯇꯨꯝꯕꯗ ꯃꯉꯥꯛꯅꯕ ꯅꯠꯇ꯭ꯔꯒ ꯇꯨꯝꯕ ꯌꯥꯗꯕ ꯈꯣꯠꯄꯒꯤ ꯈꯣꯠꯇꯕꯒꯤ ꯄ꯭ꯔꯣꯕ꯭ꯂꯦꯝ ꯂꯩꯔꯒꯗꯤ, ꯑꯩꯈꯣꯏꯅ ꯊꯥꯏꯅ ꯍꯥꯏꯗꯤ ꯑꯩꯈꯣꯏꯒꯤ ꯑꯍꯟꯉꯩꯒꯤ, ꯑꯩꯈꯣꯏ ꯄꯨꯄꯨ ꯍꯣꯏ ꯀꯩꯍꯣꯏꯒꯤ ꯂꯨꯈꯨꯝꯗ ꯍꯥꯏꯗꯤ ꯃꯣꯏꯗꯤ ꯈꯨꯒ꯭ꯔꯤꯒꯨꯝꯕ ꯊꯥꯡꯖꯧꯒꯨꯝꯕꯁꯦ ꯊꯝꯕꯅꯦ꯫ ꯑꯗꯣ ꯑꯩꯈꯣꯏꯅ ꯎꯗꯤ ꯎꯈ꯭ꯔꯦ ꯑꯉꯥꯡ ꯑꯣꯏꯔꯤꯉꯩꯗ, ꯔꯤꯖꯟꯗꯤ ꯈꯪꯗꯦ ꯀꯩꯒꯤꯅꯣ ꯍꯥꯏꯕꯗꯣ꯫ ꯑꯗꯨ ꯊꯝꯕꯗꯣ ꯍꯥꯏꯗꯤ ꯅꯦꯒꯦꯇꯤꯞ ꯀꯩꯅꯣ ꯂꯥꯛꯄ, ꯑꯩꯈꯣꯏꯗ ꯑꯦꯅꯔꯖꯤꯁ ꯂꯥꯛꯄ ꯈꯣꯠꯄ ꯁꯤꯒꯨꯝꯕ ꯃꯌꯥꯝꯁꯦ ꯉꯥꯛꯊꯣꯛꯅꯕꯅꯤꯀꯣ꯫ ꯑꯗꯨꯅ ꯍꯥꯏꯗꯤ ꯊꯥꯡꯖꯧꯃꯛ ꯈꯨꯒ꯭ꯔꯤꯃꯛ ꯊꯝꯗ꯭ꯔꯒꯁꯨ ꯏꯆꯝ ꯆꯝꯕ ꯊꯥꯡ ꯃꯆꯥ ꯑꯃ ꯍꯥꯏꯇꯥꯔꯦꯀꯣ, ꯊꯥꯡ ꯃꯆꯥ ꯍꯥꯏꯗꯤ ꯑꯩꯈꯣꯏꯗ ꯄ꯭ꯂꯥꯁꯇꯤꯛꯀꯤ ꯍꯦꯟꯗꯜ ꯄꯥꯜꯂꯒꯁꯨ ꯁꯣꯔꯤ ꯃꯆꯥꯒꯨꯝꯕ ꯂꯩꯅꯀꯣ, ꯑꯗꯨꯝꯕ ꯃꯆꯥ ꯑꯃ ꯍꯥꯏꯗꯤ ꯂꯨꯈꯨꯝꯗ ꯀꯩꯗ ꯊꯝꯕꯤꯌꯣ, ꯑꯉꯥꯡꯗꯨꯅ ꯇꯨꯝꯃꯤꯕ ꯅꯠꯇ꯭ꯔꯒ ꯏꯁꯥꯅ ꯇꯨꯝꯃꯤꯕ ꯃꯐꯝꯗꯨꯗ꯫ ꯑꯗꯨꯒ ꯑꯃꯅ ꯂꯪ ꯑꯃꯨꯕꯅ ꯂꯪꯍꯨꯝ ꯇꯥꯕꯤꯔꯦꯗꯅꯀꯣ, ꯀꯩꯝꯇ ꯍꯥꯞꯇꯕꯤꯗ ꯑꯗꯨꯝ ꯊꯥꯡꯖ ꯅꯨꯃꯤꯠꯁꯤꯗꯀꯣ, ꯊꯥꯡꯖ ꯅꯨꯃꯤꯠ ꯍꯌꯦꯡꯅꯦ, ꯊꯥꯡꯖꯅꯤꯀꯣ, ꯊꯥꯡꯖ ꯅꯨꯃꯤꯠꯁꯤꯗ ꯑꯉꯥꯡ ꯅꯨꯄꯤ ꯃꯆꯥ ꯑꯣꯏꯔꯒꯅ ꯃꯥꯒꯤ ꯃꯈꯣꯡꯒꯤ ꯑꯣꯏ ꯊꯪꯕꯗ ꯁꯤꯕꯤꯌꯣ, ꯅꯨꯄꯥ ꯃꯆꯥ ꯑꯣꯏꯔꯒꯅ ꯅꯨꯄꯥ ꯃꯆꯥꯒꯤꯅ ꯌꯦꯠꯇ ꯁꯤꯕꯤꯌꯣ꯫ ꯁꯤꯁꯤꯅ ꯑꯃꯨꯛ ꯍꯥꯏꯗꯤ ꯉꯁꯥꯏꯒꯤ ꯑꯉꯥꯡꯗꯨꯗ ꯍꯥꯏꯗꯤ ꯐꯠꯇꯥꯎꯗꯤ ꯃꯤꯅ ꯌꯦꯡꯉꯛꯄ ꯈꯣꯠꯄ ꯑꯃ ꯑꯃ ꯃꯌꯥꯝꯗꯣ ꯑꯝꯇ ꯆꯪꯗꯅꯕꯒꯤꯅꯤꯀꯣ ꯂꯪꯍꯨꯝ ꯑꯃꯨꯕꯁꯦ꯫ ꯃꯁꯤꯡ ꯑꯀꯛꯅꯕ ꯀꯩꯁꯨ ꯂꯩꯇꯦꯀꯣ, ꯃꯁꯤꯡ ꯍꯪꯉꯛꯄꯁꯨ ꯌꯥꯏ, ꯃꯁꯤꯡ ꯑꯀꯛꯅꯕ ꯀꯩꯝ ꯂꯩꯇꯦ꯫ ꯐꯖꯅ ꯇꯥꯕꯤꯔꯣ, ꯑꯗꯨꯒ ꯍꯌꯦꯡꯒꯤ ꯅꯨꯃꯤꯠꯁꯤꯗ ꯍꯥꯏꯇꯥꯔꯦꯀꯣ, ꯍꯌꯦꯡ ꯊꯥꯡꯖ ꯅꯨꯃꯤꯠꯁꯦ ꯈ꯭ꯋꯥꯏꯗꯒꯤ ꯁꯤꯒꯨꯝꯕ ꯊꯕꯛ ꯇꯧꯕ ꯍꯥꯏꯗꯤ ꯑꯩꯈꯣꯏꯅ ꯀꯩꯅꯣꯝꯃ ꯉꯥꯛꯊꯣꯛꯆꯅꯕ ꯇꯧꯕ ꯃꯇꯝꯗ ꯊꯥꯡꯖꯁꯤꯅ ꯕꯦꯁꯅꯦꯀꯣ꯫ ꯑꯗꯣ ꯊꯥꯡꯖꯁꯤꯗ ꯑꯩꯅ ꯍꯥꯏ, ꯊꯥꯡꯖꯗ ꯊꯨꯝ ꯍꯥꯞꯄꯒ ꯋꯥꯏ ꯇꯩꯕꯤꯌꯣ, ꯑꯗꯒꯤ ꯑꯗꯩ ꯑꯩꯈꯣꯏꯅ ꯏꯔꯨꯖꯕ ꯃꯇꯝꯗꯁꯨ ꯍꯥꯏꯗꯤ ꯂꯩꯅꯀꯣ, ꯏꯁꯥꯁꯦ ꯌꯥꯝ ꯅꯨꯡꯉꯥꯏꯇ꯭ꯔꯦ, ꯏꯁꯥꯁꯤꯗ ꯍꯥꯏꯗꯤ ꯑꯐꯛ ꯑꯐꯥꯏ ꯆꯨꯕ ꯃꯇꯝꯒꯨꯝꯕꯁꯨ ꯌꯥꯎꯋꯤꯅꯀꯣ꯫ ꯑꯗꯨꯀꯥꯟꯗꯁꯨ ꯍꯥꯏꯗꯤ ꯏꯔꯨꯖꯕꯗ ꯊꯨꯝ ꯈꯤꯇꯪ, ꯊꯨꯝꯁꯦ ꯇꯣꯉꯥꯟꯅ ꯂꯩꯔꯒꯅꯦ, ꯀꯩꯅꯣꯝꯃ ꯍꯥꯏꯗꯤ ꯁꯝꯅ ꯍꯥꯏꯔꯕꯗ ꯀꯧꯇꯥ ꯑꯅꯤꯒꯨꯝꯕ ꯊꯝꯕꯤꯔꯣ, ꯈꯪꯕ꯭ꯔꯥ? ꯑꯃꯅ ꯑꯩꯈꯣꯏꯅ ꯋꯥꯏ ꯇꯩꯐꯝ ꯀꯩꯀꯥꯒꯤꯗꯨꯗ ꯑꯃ ꯊꯝꯕꯤꯔꯁꯦꯀꯣ, ꯊꯥꯡꯖ ꯈꯨꯗꯤꯡꯒꯤ ꯅꯤꯡꯁꯤꯡꯅꯕ ꯍꯥꯏꯇꯥꯔꯦꯀꯣ꯫ ꯑꯃꯅ ꯕꯥꯠꯔꯨꯝꯗ ꯊꯝꯕꯤꯔꯁꯦ꯫ ꯕꯥꯠꯔꯨꯝꯗ ꯊꯝꯃꯒꯗꯤ ꯀꯧꯇꯥꯗꯣ ꯎꯔꯒꯗꯤ ꯑꯦ, ꯈꯤꯇꯪ ꯃꯃꯤꯡꯒꯤ ꯑꯣꯏꯅ ꯈꯔ ꯈꯔ ꯍꯥꯞꯀꯗꯕꯅꯦꯕ꯫ ꯑꯗꯣ ꯋꯥꯈꯜꯗꯨꯗꯁꯨ ꯉꯁꯥꯏꯒꯤ ꯁꯤ ꯊꯨꯝꯒꯤ ꯏꯁꯤꯡꯁꯤꯅ ꯑꯩꯁꯦ ꯂꯨꯔꯦꯅ ꯍꯥꯏꯔꯒꯗꯤ ꯋꯥꯈꯜꯗꯁꯨ ꯍꯥꯏꯗꯤ ꯐꯠꯇ ꯍꯥꯎꯗꯤ ꯃꯌꯥꯝꯗꯣ ꯂꯣꯏ ꯆꯠꯈ꯭ꯔꯅꯤꯅ, ꯍꯥꯏꯗꯤ ꯁꯤ ꯅꯦꯒꯦꯇꯤꯕꯤꯇꯤ ꯔꯤꯃꯨꯚ ꯇꯧꯋꯦ ꯍꯥꯏꯕꯅꯤꯅ ꯑꯩꯈꯣꯏꯒꯤ ꯋꯥꯈꯜꯗꯁꯨ ꯌꯥꯝ ꯂꯩꯔꯦꯀꯣ, ꯍꯥꯏꯗꯤ ꯁꯤ ꯇꯧꯔꯒꯗꯤ ꯑꯩ ꯆꯠꯈ꯭ꯔꯅꯤ ꯈꯣꯠꯀꯅꯤ ꯍꯥꯏꯕꯒꯤ ꯁꯤꯒꯤ ꯕꯤꯂꯤꯐꯇꯨꯅꯦꯕ꯫ ꯀꯩꯝꯇ ꯁꯤꯅ ꯀꯩꯝ ꯅꯠꯇꯦꯀꯣ꯫ ꯊꯥꯖꯔꯒꯗꯤ ꯂꯣꯏꯅꯃꯛ ꯑꯣꯏꯕꯅꯦ ꯊꯕꯛꯁꯤꯡꯁꯦ, ꯊꯥꯖꯗ꯭ꯔꯒꯗꯤ ꯑꯝꯇ ꯑꯣꯏꯔꯣꯏꯀꯣ꯫ ꯑꯗꯨꯅ ꯑꯩꯅ ꯃꯦꯅꯤꯐꯦꯁ ꯇꯧꯕ ꯈꯣꯠꯄ ꯃꯇꯝꯗ ꯃꯥꯏ ꯄꯥꯛꯑꯦ ꯈꯣꯠꯂꯦ ꯍꯥꯏꯕꯗꯣ ꯍꯥꯏꯗꯤ ꯊꯥꯖꯕꯒꯤꯅꯦꯕ꯫ ꯊꯥꯖꯗꯕ ꯃꯤ ꯑꯃꯗꯗꯤ ꯍꯥꯏꯗꯤ ꯀꯩꯁꯨ ꯄꯨꯟꯁꯤꯗ ꯃꯥꯏ ꯁꯨꯡꯄꯥꯛ ꯄꯥꯛꯑꯣꯏ ꯃꯦꯅꯤꯐꯦꯁ ꯇꯧꯕ ꯃꯇꯝꯗ꯫ ꯑꯗꯨꯅ ꯊꯥꯖꯗꯕ ꯃꯤꯉꯩ ꯌꯦꯡꯒꯅꯨ, ꯊꯥꯖꯕ ꯃꯤꯉꯩ ꯌꯦꯡꯕꯤꯌꯨ, ꯑꯗꯨꯒ ꯇꯧꯕꯤꯌꯣ ꯐꯣꯂꯣ꯫ ꯑꯗꯨꯒ ꯅꯣꯏꯗꯁꯨ ꯑꯗꯨꯝ ꯅꯁꯥ ꯅꯊꯟꯗ ꯍꯥꯏꯇꯥꯔꯦꯀꯣ, ꯃꯌꯥꯝꯅ ꯑꯩꯉꯣꯟꯗ ꯀꯩꯅꯣ ꯄꯔꯁꯅꯦꯜ ꯃꯦꯁꯦꯖ ꯀꯩꯀꯥ ꯂꯥꯛꯄ ꯃꯇꯝꯗ ꯍꯥꯏꯗꯤ ꯀꯥꯟꯅꯩꯌꯦ ꯍꯥꯏꯔꯛꯏꯗꯣ ꯍꯥꯏꯗꯤ ꯊꯥꯖꯔꯒ ꯇꯧꯕꯩꯅꯦꯕ꯫ ꯍꯣꯏ, ꯊꯥꯁꯨ ꯊꯥꯖꯔꯦ, ꯑꯗꯨꯒ ꯍꯣꯠꯅꯕ ꯑꯃꯁꯨꯀꯣ꯫ ꯑꯗꯣ ꯁꯤꯗ ꯂꯩꯔꯦ ꯉꯁꯤꯒꯤ ꯑꯩꯈꯣꯏꯒꯤ ꯔꯤꯗꯤꯡ ꯄ꯭ꯂꯁ ꯉꯁꯥꯏꯒꯤ ꯑꯉꯥꯡꯒꯤ ꯇꯨꯝꯕ ꯌꯥꯕ ꯌꯥꯗꯕ ꯑꯗꯨꯝꯕ ꯃꯌꯥꯝꯗꯣ, ꯑꯗꯒꯤ ꯍꯦꯜꯠꯀꯤ ꯁ꯭ꯋꯤꯆ ꯀꯣꯗ ꯍꯌꯦꯡ ꯍꯥꯞꯄꯛꯀꯦ, ꯍꯥꯏꯗꯤ ꯅꯥꯕ ꯈꯣꯠꯄꯒꯤ ꯁ꯭ꯋꯤꯆ ꯀꯣꯗꯁꯦ ꯑꯩ ꯉꯁꯤꯗꯤ ꯁꯥꯡꯉꯅꯤ ꯚꯤꯗꯤꯑꯣꯁꯦ, ꯑꯗꯨꯅ ꯍꯌꯦꯡ ꯑꯣꯏꯅ ꯍꯥꯞꯄꯛꯑꯒꯦ꯫ ꯍꯥꯏꯗꯤ ꯅꯥꯕꯒꯤꯁꯨ ꯑꯩꯈꯣꯏꯅ ꯄꯩꯁꯥ ꯃꯦꯅꯤꯐꯦꯁ ꯇꯧꯕꯗ ꯈꯨꯠꯇ ꯏꯕ ꯑꯗꯨꯃꯥꯏꯅ, ꯍꯥꯏꯗꯤ ꯍꯦꯜꯠꯀꯤꯁꯨ ꯑꯩꯈꯣꯏꯒꯤ ꯑꯦꯟꯖꯦꯜ ꯀꯣꯗ ꯂꯩꯀꯣ, ꯑꯗꯨꯗꯨꯅ ꯑꯩ ꯍꯌꯦꯡ ꯁꯤꯌꯔ ꯇꯧꯔꯛꯑꯒꯦꯀꯣ ꯃꯌꯥꯝꯗ꯫ Thank you.